ꯆꯍꯤ ꯈꯨꯗꯤꯡꯒꯤ ꯄꯥꯡꯊꯣꯛꯄꯒꯨꯝꯅ ꯍꯟꯗꯛꯁꯨ ꯄꯥꯡꯊꯣꯛꯅꯅꯕ ꯑꯩꯈꯣꯏ ꯊꯧꯔꯥꯡ ꯇꯧꯖꯔꯤ꯫ ꯍꯥꯏꯔꯤꯕ ꯃꯦꯔꯥ ꯍꯧꯆꯣꯡꯕꯒꯤ ꯊꯧꯔꯝ ꯑꯁꯤ ꯆꯤꯡꯃꯤ ꯑꯃꯁꯨꯡ ꯇꯝꯃꯤ ꯑꯩꯈꯣꯏꯒꯤ ꯂꯝꯗꯝꯁꯤꯗ ꯈꯨꯟꯗꯥꯃꯤꯟꯅꯔꯤꯕ ꯌꯦꯜꯍꯧ ꯐꯨꯔꯨꯞꯁꯤꯡꯒꯤ ꯌꯥꯝꯅ ꯀꯃꯟ ꯑꯣꯏꯕ, ꯑꯃꯠꯇ ꯑꯣꯏꯕ, ꯌꯥꯝꯅ ꯅꯨꯡꯁꯤ ꯆꯥꯟꯅꯕꯒꯤ ꯑꯁꯤꯒꯨꯝꯕ ꯑꯩꯈꯣꯏꯒꯤ ꯐꯦꯁꯇꯤꯚꯦꯜ ꯑꯁꯦ ꯃꯍꯧꯁꯥꯒꯨꯝꯅ ꯌꯥꯝꯅ ꯅꯨꯡꯁꯤ ꯆꯥꯟꯅꯕꯒꯤ ꯃꯑꯣꯡꯗ ꯄꯥꯡꯊꯣꯛꯀꯅꯤ꯫ ꯁꯤꯒꯨꯝꯕ ꯐꯦꯁꯇꯤꯚꯦꯜ ꯑꯁꯤꯒꯤ ꯃꯅꯨꯡꯗ ꯆꯤꯡꯃꯤ ꯇꯝꯃꯤ ꯄꯣꯠ ꯂꯥꯟꯅꯕ, ꯆꯤꯡꯃꯤꯒꯤ ꯇꯣꯉꯥꯟ ꯇꯣꯉꯥꯟꯕ ꯖꯒꯣꯏ ꯏꯁꯩ ꯎꯠꯄ, ꯇꯝꯃꯤꯁꯤꯡꯒꯤ ꯑꯩꯈꯣꯏꯒꯤ ꯂꯩꯖꯕ ꯐꯤꯅꯆꯤꯡꯕ ꯆꯤꯡꯃꯤꯁꯤꯡꯗ ꯈꯨꯗꯣꯜ ꯇꯝꯕ, ꯑꯗꯨꯒ ꯑꯩꯈꯣꯏꯒꯤ ꯇꯝꯃꯤꯁꯤꯡꯒꯤꯁꯨ ꯂꯩꯖꯕ ꯖꯒꯣꯏ ꯏꯁꯩ ꯎꯠꯂꯒ ꯁꯨꯃꯥꯏꯅ ꯑꯩꯈꯣꯏ ꯊꯧꯔꯝꯁꯦ ꯄꯥꯡꯊꯣꯛꯀꯅꯤ꯫ ꯑꯗꯨꯒ ꯂꯣꯏꯅ ꯂꯣꯏꯅꯅ ꯑꯣꯅꯔꯦꯕꯜ ꯆꯤꯐ ꯃꯤꯅꯤꯁꯇꯔ ꯑꯃꯁꯨꯡ ꯂꯩꯁꯦꯝꯕ ꯁꯅꯥꯖꯥꯎꯕ ꯏꯅꯤꯡꯊꯧꯅ ꯑꯩꯈꯣꯏꯒꯤ ꯃꯤꯌꯥꯝꯗ ꯑꯩꯈꯣꯏ ꯄꯥꯎꯖꯦꯜ, ꯌꯥꯝꯅ ꯃꯔꯨꯑꯣꯏꯕ ꯄꯥꯎꯖꯦꯜꯁꯤꯡ ꯍꯧꯆꯣꯡꯕꯒ ꯃꯔꯤ ꯂꯩꯅꯅ ꯄꯤꯕꯤꯒꯅꯤ꯫ ꯂꯧꯃꯤꯁꯤꯡꯒꯤ ꯑꯣꯏꯕ ꯊꯧꯔꯝꯅꯤꯅ ꯍꯟꯗꯛꯀꯤ ꯄꯥꯡꯊꯣꯛꯀꯗꯕ ꯊꯧꯔꯝꯁꯤꯗ ꯃꯔꯨꯑꯣꯏꯅ ꯌꯦꯜꯍꯧꯃꯤꯁꯤꯡꯗꯩꯗ ꯑꯌꯥꯝꯕ ꯑꯩꯈꯣꯏ ꯈꯨꯗꯣꯡꯆꯥꯕꯁꯤ ꯄꯤꯖꯔꯒ ꯌꯦꯜꯍꯧꯃꯤꯁꯤꯡ ꯈꯛꯇꯒꯤ ꯑꯣꯏꯕ ꯑꯩꯈꯣꯏ ꯊꯧꯔꯝꯁꯤ ꯄꯥꯡꯊꯣꯛꯀꯅꯤ꯫ ꯌꯦꯜꯍꯧꯃꯤ ꯅꯠꯇꯕꯁꯤꯡ ꯑꯩꯈꯣꯏ ꯏꯟꯚꯥꯏꯠ ꯇꯧꯖꯗ꯭ꯔꯦ꯫ ꯑꯗꯨꯅ ꯁ꯭ꯇꯦꯠꯁꯤꯗ ꯂꯩꯔꯤꯕ ꯌꯦꯜꯍꯧꯃꯤ ꯑꯌꯥꯝꯕꯒꯤ ꯑꯩꯈꯣꯏꯒꯤ ꯂꯥꯛꯄꯤꯒꯗꯕ, ꯁꯔꯨꯛ ꯌꯥꯕꯤꯒꯗꯕ ꯃꯌꯥꯝꯁꯦ ꯑꯩꯈꯣꯏ ꯁꯦꯝ ꯁꯥꯕ ꯂꯣꯏꯖꯔꯦ꯫ ꯑꯩꯈꯣꯏꯅ ꯌꯦꯜꯍꯧꯃꯤ ꯀꯝꯃꯨꯅꯤꯇꯤꯁꯦ ꯑꯩꯈꯣꯏꯅ ꯆꯥꯎꯔꯥꯛꯅ ꯁꯨꯝ ꯄꯥꯖꯕꯗ ꯑꯩꯈꯣꯏ 23ꯒꯨꯝꯕꯁꯦ ꯑꯩꯈꯣꯏꯅ ꯊꯦꯡꯅꯖꯩ꯫ ꯁꯤꯗꯒꯤ ꯈꯤꯇꯪ ꯍꯦꯜꯂꯒꯁꯨ 28ꯒꯨꯝꯕ ꯍꯥꯏꯇꯥꯔꯦ꯫ ꯍꯧꯖꯤꯛ ꯐꯥꯎꯕꯗ ꯑꯩꯈꯣꯏꯅ ꯌꯦꯜꯍꯧꯃꯤ ꯀꯝꯃꯨꯅꯤꯇꯤꯁꯤ 21, 2ꯁꯦ ꯑꯩꯈꯣꯏ ꯀꯟꯐꯥꯔꯝ ꯑꯣꯏꯖꯔꯦ꯫ ꯑꯗꯨꯒ ꯀꯟꯐꯥꯔꯝ ꯑꯣꯏꯒꯗꯕ ꯈꯔ ꯑꯃꯁꯨ ꯑꯩꯈꯣꯏ ꯂꯩꯔꯤ꯫ ꯑꯗꯨꯅ ꯍꯌꯦꯡꯐꯥꯎꯗꯗꯤ ꯂꯣꯏꯅ ꯀꯟꯐꯥꯔꯝ ꯇꯧꯒꯅꯦꯅ ꯈꯜꯂꯤ꯫ ꯑꯗꯨꯅ ꯌꯦꯜꯍꯧꯃꯤꯁꯤꯒꯤ ꯃꯅꯨꯡꯗ ꯑꯩꯈꯣꯏꯅ ꯍꯧꯖꯤꯛ ꯐꯥꯎꯗ ꯀꯟꯐꯥꯔꯝ ꯑꯣꯏꯖꯔꯤꯕꯁꯤ ꯇꯥꯡꯈꯨꯜ ꯑꯩꯈꯣꯏ ꯀꯟꯐꯥꯔꯝ ꯇꯧꯖꯔꯦ, ꯊꯪꯒꯥꯜ ꯀꯟꯐꯥꯔꯝ ꯇꯧꯖꯔꯦ, ꯄꯥꯎꯃꯩ ꯀꯟꯐꯥꯔꯝ ꯇꯧꯖꯔꯦ, ꯃꯥꯎ ꯇꯧꯖꯔꯦ, ꯃꯔꯥꯝ ꯇꯧꯖꯔꯦ, ꯔꯣꯡꯃꯩ, ꯖꯦꯃꯦ, ꯑꯗꯨꯒ ꯑꯩꯈꯣꯏꯒꯤ ꯏꯟꯄꯨꯏ, ꯀꯕꯨꯏ, ꯑꯗꯨꯒ ꯑꯅꯥꯜ, ꯃꯔꯤꯡ, ꯃꯣꯌꯣꯟ, ꯂꯝꯀꯥꯡ, ꯆꯣꯊꯦ, ꯇꯔꯥꯎ, ꯀꯣꯏꯔꯦꯡ, ꯑꯥꯏꯃꯣꯜ, ꯈꯥꯔꯝ, ꯑꯗꯨꯒ ꯀꯣꯝ, ꯆꯤꯔꯨ, ꯃꯣꯟꯁꯥꯡꯅꯆꯤꯡꯕꯁꯤꯡꯁꯤ ꯑꯩꯈꯣꯏ ꯍꯧꯖꯤꯛꯐꯥꯎ ꯀꯟꯐꯥꯔꯝ ꯇꯧꯖꯔꯦ꯫ ꯑꯗꯨꯒ ꯈꯤꯇꯪ ꯑꯩꯈꯣꯏ ꯀꯟꯐꯥꯔꯝ ꯇꯧꯗꯕ ꯂꯝꯕꯤꯗꯗꯤ ꯂꯩꯔꯕ ꯑꯩꯈꯣꯏ ꯀꯟꯐꯥꯔꯝ ꯇꯧꯅꯕ ꯍꯣꯠꯅꯖꯕ ꯈꯔ ꯑꯃꯁꯨ ꯂꯩꯖꯔꯤ꯫ ꯑꯗꯨꯅ ꯑꯩꯈꯣꯏ ꯁꯣꯏꯗꯅ ꯃꯌꯥꯝꯁꯤ ꯀꯟꯐꯥꯔꯝ ꯇꯧꯒꯅꯦꯅ ꯈꯟꯖꯩ꯫ ꯍꯧꯖꯤꯛ ꯐꯥꯎꯕꯗ ꯈꯨꯜ ꯇꯣꯉꯥꯟ ꯇꯣꯉꯥꯟꯕ ꯈꯨꯜ, ꯀꯝꯃꯨꯅꯤꯇꯤꯒꯤ ꯆꯤꯞꯁꯤ 100, ꯑꯩꯈꯣꯏ ꯆꯤꯞ 100 ꯑꯩꯈꯣꯏ ꯀꯟꯐꯥꯔꯝ ꯇꯧꯖꯔꯦ꯫ ꯍꯧꯖꯤꯛ ꯐꯥꯎꯕꯗ ꯇꯣꯉꯥꯟ ꯇꯣꯉꯥꯟꯕ ꯀꯝꯃꯨꯅꯤꯇꯤꯁꯤꯡꯒꯤ ꯆꯤꯞ 100ꯁꯦ ꯑꯩꯈꯣꯏ ꯀꯟꯐꯥꯔꯝ ꯇꯧꯖꯔꯦ꯫ ꯑꯗꯨꯒ ꯑꯩꯈꯣꯏ ꯗꯦꯂꯤꯒꯦꯠꯁꯤꯡ, ꯀꯜꯆꯔꯦꯜ ꯇ꯭ꯔꯨꯞꯁꯤꯡ ꯑꯩꯈꯣꯏ 120 ꯑꯃꯨꯛ ꯑꯩꯈꯣꯏ ꯊꯧꯔꯥꯡ ꯇꯧꯖꯔꯦ꯫ ꯇꯣꯉꯥꯟ ꯇꯣꯉꯥꯟꯕ ꯑꯩꯈꯣꯏꯒꯤ ꯀꯜꯆꯔꯦꯜ ꯇ꯭ꯔꯨꯞꯁꯤ, ꯀꯜꯆꯔꯦꯜ ꯄ꯭ꯔꯣꯒꯥꯝꯁꯤ ꯑꯩꯈꯣꯏ ꯆꯤꯡꯒꯤ ꯑꯩꯈꯣꯏꯒꯤ ꯀꯜꯆꯔꯦꯜ ꯄ꯭ꯔꯣꯒ꯭ꯔꯥꯝ ꯃꯥꯄꯜ ꯑꯩꯈꯣꯏ ꯎꯠꯅꯅꯕ ꯁꯦꯝ ꯁꯥꯔꯦ꯫ ꯑꯗꯨꯒ ꯇꯝꯄꯥꯛꯀꯤ ꯍꯥꯏꯇꯥꯔꯦ, ꯇꯝꯄꯥꯛꯀꯤ ꯌꯥꯝꯅ ꯃꯔꯨ ꯑꯣꯏꯅ ꯑꯩꯈꯣꯏꯒꯤ ꯁꯨꯒꯅꯨꯒꯤ ꯏꯕꯨꯙꯧ ꯋꯥꯡꯕ꯭ꯔꯦꯟꯒꯤ ꯑꯩꯈꯣꯏꯒꯤ ꯑꯅꯥꯜꯒ ꯂꯣꯏꯅꯅ ꯁꯥꯕ ꯑꯗꯨꯒꯤ ꯖꯒꯣꯏꯗꯨꯃ, ꯑꯗꯨꯒ ꯑꯟꯗ꯭ꯔꯣꯒꯤ ꯂꯩꯔꯦꯠ ꯖꯒꯣꯏ, ꯌꯥꯝꯅ ꯑꯩꯈꯣꯏꯒꯤ ꯑꯔꯤꯕ ꯖꯒꯣꯏ ꯍꯥꯏꯇꯥꯔꯦ꯫ ꯑꯗꯨꯒ ꯑꯩꯈꯣꯏꯒꯤ ꯃꯩꯇꯩꯒꯤ ꯖꯒꯣꯏꯗ ꯑꯩꯈꯣꯏꯒꯤ ꯀꯩꯅꯣ ꯂꯩꯃ ꯖꯒꯣꯏ ꯌꯥꯎꯔꯤ, ꯑꯗꯨꯒ ꯄꯧꯁꯥ ꯖꯒꯣꯏ ꯌꯥꯎꯔꯤ, ꯑꯗꯒꯤ ꯑꯩꯈꯣꯏꯒꯤ ꯄꯨꯡ ꯆꯣꯂꯣꯝ ꯑꯃ ꯌꯥꯎꯔꯤ, ꯑꯗꯒꯤ ꯄꯦꯅꯥꯒꯤ ꯆꯣꯂꯣꯝ ꯌꯥꯎꯔꯤ꯫ ꯂꯣꯏꯅꯅ ꯑꯩꯈꯣꯏꯒꯤ ꯍꯟꯗꯛꯇ ꯑꯩꯈꯣꯏꯒꯤ ꯏꯟꯗꯤꯌꯥꯒꯤ ꯑꯣꯏꯅ ꯌꯥꯝꯅ ꯃꯃꯤꯡ ꯃꯌꯥꯝꯅ ꯈꯪꯕꯤꯈꯤꯕ ꯕꯦꯅꯤꯇꯥ ꯂꯥꯏꯁ꯭ꯔꯝ, ꯃꯥꯒꯤ ꯑꯣꯏꯕ ꯄ꯭ꯔꯣꯒ꯭ꯔꯥꯝ, ꯃꯥꯁꯤ ꯑꯩꯈꯣꯏ ꯃꯊꯟꯇꯅ ꯑꯩꯈꯣꯏ ꯄꯥꯔꯐꯣꯔꯃꯦꯟꯁꯁꯤ ꯅꯠꯇꯕ, ꯆꯤꯡꯃꯤꯒꯤ ꯑꯃꯒ ꯃꯩꯇꯩꯒꯤ ꯇꯝꯃꯤꯒꯤ ꯑꯃꯒ ꯑꯅꯤꯁꯤꯅ ꯑꯩꯈꯣꯏꯒꯤ ꯀꯝꯕꯥꯏꯟ ꯇꯧꯔꯒ ꯁꯦꯝꯕ ꯑꯗꯨꯒꯨꯝꯕ ꯄꯥꯔꯐꯣꯔꯃꯦꯟꯁ ꯑꯃꯁꯨ ꯎꯠꯅꯅꯕ ꯑꯩꯈꯣꯏ ꯊꯣꯏꯅ ꯑꯈꯟꯅꯅ ꯊꯧꯔꯥꯡ ꯇꯧꯖꯔꯤ꯫ ꯑꯗꯨꯅ ꯑꯩꯈꯣꯏꯒꯤ ꯀꯜꯆꯔꯦꯜ ꯇ꯭ꯔꯨꯞ ꯇꯝꯄꯥꯛꯀꯤ ꯁꯨꯃꯥꯏꯅ ꯅꯤꯄꯥꯜ ꯑꯃꯒ ꯆꯤꯡꯒꯤ ꯅꯤꯄꯥꯜ ꯑꯃꯒ ꯀꯜꯆꯔꯦꯜ ꯇ꯭ꯔꯨꯞꯁꯤ 18ꯅꯤ ꯑꯩꯈꯣꯏꯅ ꯍꯧꯖꯤꯛ ꯁꯦꯝꯖꯔꯤꯁꯤ꯫ ꯑꯗꯨꯅ ꯍꯌꯦꯡꯒꯤ ꯄꯨꯡ 4ꯗꯒꯤꯗꯤ ꯑꯩꯈꯣꯏ ꯇꯣꯉꯥꯟ ꯇꯣꯉꯥꯟꯕ ꯀꯝꯃꯨꯅꯤꯇꯤꯒꯤ ꯑꯃꯁꯨꯡ ꯇꯣꯉꯥꯟ ꯇꯣꯉꯥꯟꯕ ꯈꯨꯜꯁꯤꯡꯒꯤ ꯆꯤꯡꯒꯤ ꯆꯤꯡꯃꯤ ꯏꯆꯤꯜ ꯏꯅꯥꯎꯁꯤꯡ ꯑꯩꯈꯣꯏ ꯁꯤꯗ ꯔꯤꯄꯣꯔꯠ ꯇꯧꯒꯅꯤ꯫ ꯑꯗꯨꯒ ꯅꯨꯡꯗꯥꯡꯋꯥꯏꯔꯝꯗ ꯄꯨꯡ 5:30 ꯇꯥꯕ ꯃꯇꯝꯗ ꯁꯅꯥ ꯀꯣꯅꯨꯡꯗ ꯑꯩꯈꯣꯏ ꯂꯥꯛꯄꯤꯔꯤꯕ ꯆꯤꯡꯗꯒꯤ ꯂꯥꯛꯄꯤꯕ ꯏꯆꯤꯜ ꯏꯅꯥꯎꯁꯤꯡ, ꯑꯗꯨꯒ ꯇꯣꯉꯥꯟ ꯇꯣꯉꯥꯟꯕ ꯆꯤꯐꯁꯤꯡ, ꯑꯗꯨꯒ ꯀꯜꯆꯔꯦꯜꯒꯤ ꯑꯩꯈꯣꯏꯒꯤ ꯇ꯭ꯔꯨꯞꯀꯤ ꯃꯤꯑꯣꯏ ꯃꯌꯥꯝꯁꯤꯡꯗꯣ ꯑꯩꯈꯣꯏ ꯁꯅꯥ ꯀꯣꯅꯨꯡꯗ ꯏꯅꯤꯡꯊꯧ ꯂꯩꯁꯦꯝꯕ ꯁꯅꯥꯖꯥꯎꯕ ꯑꯣꯅꯔꯦꯕꯜ MPꯅ ꯔꯤꯁꯦꯞꯁꯟ ꯄꯤꯕꯤꯒꯅꯤ꯫ ꯑꯗꯨꯒꯤ ꯃꯇꯨꯡꯗ ꯑꯩꯈꯣꯏꯅ ꯇꯥꯡ 17 ꯃꯦꯔꯥ ꯍꯧꯆꯣꯡꯕ ꯅꯨꯃꯤꯠꯁꯤ ꯑꯩꯈꯣꯏꯒꯤ ꯁꯅꯥ ꯀꯣꯅꯨꯡꯗ ꯑꯩꯈꯣꯏ ꯄꯨꯡ 8 ꯇꯥꯕꯗꯒꯤ ꯄꯨꯜꯂꯒ ꯀꯪꯂꯥ ꯇꯥꯟꯅ ꯑꯩꯈꯣꯏ ꯄ꯭ꯔꯣꯁꯦꯁꯟ ꯑꯃꯒ ꯂꯣꯏꯅꯅ ꯄꯥꯔꯇꯤꯁꯤꯄꯦꯟ ꯈꯨꯗꯤꯡꯃꯛ, ꯗꯦꯂꯤꯒꯦꯠ ꯈꯨꯗꯤꯡꯃꯛ, ꯀꯜꯆꯔꯦꯜ ꯑꯩꯈꯣꯏ ꯇꯤꯝ ꯈꯨꯗꯤꯡꯃꯛ, ꯆꯤꯐ ꯈꯨꯗꯤꯡꯃꯛ ꯂꯣꯏꯅ ꯁꯔꯨꯛ ꯌꯥꯔꯒ ꯑꯩꯈꯣꯏ ꯀꯪꯂꯥ ꯐꯥꯎꯕ ꯈꯣꯡꯁꯥꯜꯂꯛꯀꯅꯤ꯫ ꯑꯗꯨꯅ ꯄꯨꯡ 8ꯗꯒꯤ ꯑꯩꯈꯣꯏ ꯀꯣꯅꯨꯡꯗꯒꯤ ꯈꯣꯡꯁꯥꯟꯕ ꯍꯧꯕꯁꯤꯅ ꯑꯩꯈꯣꯏꯅ ꯀꯪꯂꯥꯗ ꯊꯨꯡꯉꯕ ꯃꯇꯨꯡꯗ ꯀꯪꯂꯥꯗ ꯃꯦꯔꯥ ꯊꯥꯡꯃꯩ ꯆꯤꯡꯈꯠꯀꯅꯤ, ꯃꯦꯟ ꯇꯣꯡꯒꯅꯤ, ꯌꯦꯡꯈꯣꯡ ꯇꯝꯒꯅꯤ꯫ ꯁꯨꯃꯥꯏꯅ ꯑꯩꯈꯣꯏꯒꯤ ꯄ꯭ꯔꯣꯒ꯭ꯔꯥꯝꯁꯤ, ꯑꯌꯨꯛꯀꯤ ꯄ꯭ꯔꯣꯒ꯭ꯔꯥꯝꯁꯤ ꯄꯥꯡꯊꯣꯛꯑꯕ ꯃꯇꯨꯡꯗ ꯅꯨꯡꯊꯤꯜꯒꯤ ꯄ꯭ꯔꯣꯒ꯭ꯔꯥꯝꯗ ꯄꯨꯡ 12:30 ꯇꯥꯕꯗꯒꯤ ꯑꯩꯈꯣꯏꯒꯤ ꯃꯦꯔꯥ ꯍꯧꯆꯣꯡꯕꯒꯤ ꯑꯣꯏꯕ ꯊꯧꯔꯝꯁꯤ ꯄꯥꯡꯊꯣꯛꯀꯅꯤ꯫ ꯍꯥꯏꯔꯤꯕ ꯊꯧꯔꯝꯁꯤꯗ ꯑꯣꯅꯔꯦꯕꯜ ꯆꯤꯐ ꯃꯤꯅꯤꯁꯇꯔꯅ ꯆꯤꯐ ꯒꯦꯁ ꯑꯣꯏꯕꯤꯒꯅꯤ꯫ ꯑꯗꯨꯒ ꯏꯅꯤꯡꯊꯧ ꯂꯩꯁꯦꯝꯕ ꯁꯅꯥꯖꯥꯎꯕꯅ ꯑꯩꯈꯣꯏꯒꯤ ꯐꯪꯁꯅꯦꯜ ꯄ꯭ꯔꯁꯤꯗꯦꯟ ꯑꯣꯏꯕꯤꯒꯅꯤ꯫ ꯂꯣꯏꯅ ꯂꯣꯏꯅꯅ ꯑꯩꯈꯣꯏꯒꯤ ꯑꯣꯅꯔꯦꯕꯜ ꯃꯤꯅꯤꯁꯇꯔ, MLA, ꯑꯗꯨꯒ ꯑꯩꯈꯣꯏꯒꯤ ꯀꯃꯤꯁꯅꯔꯁꯤꯡ, ꯑꯗꯨꯒ DCꯁꯤꯡ, ꯑꯗꯨꯒ ꯗꯥꯏꯔꯦꯛꯇꯔꯁꯤꯡ ꯑꯌꯥꯝꯕ ꯂꯣꯏꯅ ꯁꯔꯨꯛ ꯌꯥꯕꯤꯗꯅ ꯑꯩꯈꯣꯏ ꯁꯤꯒꯨꯝꯕ ꯃꯦꯔꯥ ꯍꯧꯆꯣꯡꯕꯒꯤ ꯊꯧꯔꯝꯁꯦ ꯆꯍꯤ ꯈꯨꯗꯤꯡꯒꯤ ꯄꯥꯡꯊꯣꯛꯄꯒꯨꯝꯅ ꯍꯟꯗꯛꯁꯨ ꯄꯥꯡꯊꯣꯛꯅꯅꯕ ꯑꯩꯈꯣꯏ ꯊꯧꯔꯥꯡ ꯇꯧꯖꯔꯤ꯫ ꯍꯥꯏꯔꯤꯕ ꯃꯦꯔꯥ ꯍꯧꯆꯣꯡꯕꯒꯤ ꯊꯧꯔꯝ ꯑꯁꯤ ꯆꯤꯡꯃꯤ ꯑꯃꯁꯨꯡ ꯇꯝꯃꯤ, ꯑꯩꯈꯣꯏꯒꯤ ꯂꯝꯗꯝꯁꯤꯗ ꯈꯨꯟꯗꯥꯃꯤꯟꯅꯔꯤꯕ ꯌꯦꯜꯍꯧ ꯐꯨꯔꯨꯞꯁꯤꯡꯒꯤ ꯌꯥꯝꯅ ꯀꯃꯟ ꯑꯣꯏꯕ, ꯑꯃꯠꯇ ꯑꯣꯏꯕ, ꯌꯥꯝꯅ ꯅꯨꯡꯁꯤ ꯆꯥꯟꯅꯕꯒꯤ ꯑꯁꯤꯒꯨꯝꯕ ꯑꯩꯈꯣꯏꯒꯤ ꯐꯦꯁꯇꯤꯚꯦꯜ ꯑꯁꯦ ꯃꯍꯧꯁꯥꯒꯨꯝꯅ ꯌꯥꯝꯅ ꯅꯨꯡꯁꯤ ꯆꯥꯟꯅꯕꯒꯤ ꯃꯑꯣꯡꯗ ꯄꯥꯡꯊꯣꯛꯀꯅꯤ꯫ ꯁꯤꯒꯨꯝꯕ ꯐꯦꯁꯇꯤꯚꯦꯜ ꯑꯁꯤꯒꯤ ꯃꯅꯨꯡꯗ ꯆꯤꯡꯃꯤ ꯇꯝꯃꯤ ꯄꯣꯠ ꯂꯥꯟꯅꯕ, ꯆꯤꯡꯃꯤꯒꯤ ꯇꯣꯉꯥꯟ ꯇꯣꯉꯥꯟꯕ ꯖꯒꯣꯏ ꯏꯁꯩ ꯎꯠꯄ, ꯇꯝꯃꯤꯁꯤꯡꯒꯤ ꯑꯩꯈꯣꯏꯒꯤ ꯂꯩꯖꯕ ꯐꯤꯅꯆꯤꯡꯕ ꯆꯤꯡꯃꯤꯁꯤꯡꯗ ꯈꯨꯗꯣꯜ ꯇꯝꯕ, ꯑꯗꯨꯒ ꯑꯩꯈꯣꯏꯒꯤ ꯇꯝꯃꯤꯁꯤꯡꯒꯤꯁꯨ ꯂꯩꯖꯕ ꯖꯒꯣꯏ ꯏꯁꯩ ꯎꯠꯂꯒ ꯁꯨꯃꯥꯏꯅ ꯑꯩꯈꯣꯏ ꯊꯧꯔꯝꯁꯤ ꯄꯥꯡꯊꯣꯛꯀꯅꯤ꯫ ꯑꯗꯨꯒ ꯂꯣꯏꯅ ꯂꯣꯏꯅꯅ ꯑꯣꯅꯔꯦꯕꯜ ꯆꯤꯐ ꯃꯤꯅꯤꯁꯇꯔ ꯑꯃꯁꯨꯡ ꯂꯩꯁꯦꯝꯕ ꯁꯅꯥꯖꯥꯎꯕ ꯏꯅꯤꯡꯊꯧꯅ ꯑꯩꯈꯣꯏꯒꯤ ꯃꯤꯌꯥꯝꯗ ꯑꯩꯈꯣꯏ ꯄꯥꯎꯖꯦꯜ, ꯌꯥꯝꯅ ꯃꯔꯨ ꯑꯣꯏꯕ ꯄꯥꯎꯖꯦꯜꯁꯤꯡ ꯍꯧꯆꯣꯡꯕꯒ ꯃꯔꯤ ꯂꯩꯅꯅ ꯄꯤꯕꯤꯒꯅꯦꯅ ꯈꯟꯖꯩ꯫